ꯍꯧꯖꯤꯛ ꯇꯥꯕꯤꯔꯁꯤ ꯃꯦꯘꯥꯂꯌꯥꯒꯤ ꯐꯨꯡꯒꯥꯋꯥꯔꯤ ꯃꯤꯅꯝꯕ ꯉꯥꯡꯕ꯫ ꯃꯃꯥꯡꯉꯩꯗ ꯆꯤꯡ ꯑꯃꯗ ꯀꯩ ꯑꯃꯒ ꯑꯣꯛ ꯑꯃꯒ ꯑꯃꯁꯨꯡ ꯅꯨꯄꯥ ꯑꯃꯒ ꯂꯩꯔꯝꯃꯤ꯫ ꯅꯨꯄꯥꯗꯨꯒ ꯀꯩꯗꯨꯒ ꯌꯥꯝꯅ ꯆꯥꯅꯩ꯫ ꯀꯩꯗꯨꯅꯗꯤ ꯑꯣꯛꯇꯨ ꯌꯥꯝꯅ ꯆꯥꯅꯤꯡꯂꯝꯃꯤ꯫ ꯅꯣꯡꯃꯗꯤ ꯀꯩꯗꯨꯅ ꯑꯣꯛꯇꯨ ꯇꯝꯅ ꯂꯥꯛꯅꯅꯕ ꯆꯣꯡꯁꯤꯜꯂꯝꯃꯤ꯫ ꯑꯣꯛꯇꯨ ꯆꯥꯎꯕꯇ ꯅꯠꯇꯅ ꯃꯄꯥꯡꯒꯜꯁꯨ ꯌꯥꯝꯅ ꯀꯜꯂꯤ꯫ ꯑꯌꯨꯛꯇ ꯂꯩꯑꯣꯜꯂꯒ ꯅꯨꯡꯊꯤꯜ ꯆꯨꯞꯄ ꯑꯃ ꯅꯨꯡꯁꯥꯗ ꯐꯧꯕꯗꯒꯤ ꯃꯁꯥꯗꯨ ꯂꯩꯈꯣꯝꯅ ꯊꯥꯅ ꯀꯨꯞꯇꯨꯅ ꯂꯩ꯫ ꯂꯩꯈꯣꯝ ꯊꯥꯅ ꯇꯩꯔꯕ ꯑꯣꯛꯇꯨꯒꯤ ꯎꯟꯁꯥꯗꯨ ꯀꯩꯗꯨꯅ ꯆꯤꯛꯄ ꯉꯝꯂꯝꯗꯦ꯫ ꯑꯣꯛꯇꯨꯅ ꯃꯇꯝ ꯄꯨꯝꯅꯃꯛꯇ ꯀꯩꯗꯨꯗꯒꯤ ꯉꯥꯛꯊꯣꯛꯅꯕ ꯁꯦꯝ ꯁꯥꯗꯨꯅ ꯂꯩꯔꯝꯃꯤ꯫ ꯀꯩꯗꯨꯅ ꯑꯣꯛꯇꯨ ꯍꯥꯠꯄ ꯉꯝꯗ꯭ꯔꯕꯗ ꯃꯥꯒꯤ ꯃꯔꯨꯞ ꯅꯨꯄꯥꯗꯨꯗ ꯀꯔꯝꯅ ꯑꯣꯛꯇꯨ ꯍꯥꯠꯄ ꯉꯝꯒꯗꯒꯦ ꯍꯥꯏꯅ ꯍꯪꯂꯝꯃꯤ꯫ ꯃꯗꯨꯗ ꯅꯨꯄꯥꯗꯨꯅ ꯉꯥꯏꯍꯥꯛ ꯋꯥꯈꯜ ꯈꯜꯂꯕ ꯃꯇꯨꯡꯗ ꯍꯥꯏꯔꯛꯂꯝꯃꯤ꯫ ꯑꯌꯨꯛ ꯑꯉꯟꯕꯗ ꯑꯣꯛꯅ ꯂꯩꯑꯣꯜꯂꯤꯉꯩ ꯃꯇꯝꯗ ꯅꯍꯥꯛꯅ ꯂꯥꯟꯗꯥꯔꯕꯗꯤ ꯏꯔꯥꯏ ꯂꯥꯏꯅ ꯍꯥꯠꯄ ꯉꯝꯒꯅꯤ꯫ ꯅꯨꯄꯥꯗꯨꯅ ꯇꯥꯛꯂꯛꯄꯒꯤ ꯃꯇꯨꯡ ꯏꯟꯅ ꯀꯩꯗꯨꯅ ꯉꯟꯇꯥꯅ ꯑꯣꯛꯇꯨ ꯂꯩꯑꯣꯜꯂꯤꯉꯩ ꯃꯇꯝꯗ ꯂꯥꯛꯇꯨꯅ ꯍꯥꯠꯂꯝꯃꯤ꯫ ꯑꯣꯛꯇꯨ ꯍꯥꯠꯂꯕ ꯃꯇꯨꯡꯗ ꯀꯩꯗꯨꯅ ꯅꯨꯄꯥꯗꯨꯒꯤ ꯃꯅꯥꯛꯇ ꯅꯨꯡꯉꯥꯏꯕ ꯄꯥꯎꯗꯨ ꯄꯨꯗꯨꯅ ꯂꯥꯛꯈꯤ꯫ ꯄꯥꯎꯁꯤ ꯇꯥꯕꯗ ꯅꯨꯄꯥꯗꯨꯅ ꯑꯣꯛꯀꯤ ꯁꯥꯗꯣꯡꯗꯨ ꯃꯊꯟꯇꯒꯤ ꯑꯣꯏꯕ ꯄꯥꯝꯈꯤ꯫ ꯃꯍꯥꯛꯅ ꯇꯤꯡꯈꯪ ꯄꯥꯟꯕ ꯎꯒꯤ ꯎꯁꯥ ꯑꯃ ꯌꯥꯟꯗꯨꯅ ꯃꯁꯥ ꯍꯤꯗꯣꯛꯂꯝꯃꯤ꯫ ꯑꯗꯨꯒ ꯑꯣꯛꯇꯨ ꯃꯗꯨꯗ ꯀꯤꯁꯤꯜꯂꯝꯃꯤ꯫ ꯆꯩꯗꯨꯒꯤ ꯅꯥꯀꯜ ꯅꯥꯀꯜꯗꯨ ꯂꯦꯡꯕꯥꯟꯗ ꯍꯥꯞꯀꯠꯇꯨꯅ ꯅꯨꯄꯥꯗꯨꯅ ꯀꯩꯗꯨꯗ ꯍꯥꯏꯔꯝꯃꯤ, ꯑꯩꯈꯣꯏꯅ ꯑꯣꯛꯁꯤ ꯄꯨꯕꯗ ꯂꯦꯡꯕꯥꯟ ꯅꯥꯔꯦ ꯍꯥꯏꯗꯨꯅ ꯂꯥꯎ ꯈꯣꯡꯗꯨꯅ ꯇꯧꯔꯕꯗꯤ ꯑꯣꯛꯀꯤ ꯁꯥꯗꯣꯡꯗꯨ ꯈꯥꯔꯛꯀꯗꯧꯔꯤꯕꯅꯤ꯫ ꯑꯩꯈꯣꯏꯅ ꯑꯁꯨꯛ ꯋꯥꯅ ꯄꯨꯔꯒ ꯁꯥꯁꯤꯕꯨ ꯈꯥꯍꯜꯂꯕꯗꯤ ꯀꯔꯤꯃꯠꯇ ꯀꯥꯟꯅꯗ꯭ꯔꯦ꯫ ꯀꯩꯗꯨ ꯅꯨꯄꯥꯗꯨꯅ ꯍꯥꯏꯔꯤꯕꯗꯨ ꯑꯆꯨꯝꯕ ꯑꯣꯏꯅ ꯈꯜꯂꯝꯃꯤ꯫ ꯑꯣꯛ ꯍꯥꯠꯂꯤꯕ ꯃꯐꯝꯗꯨꯗꯒꯤ ꯅꯨꯄꯥꯗꯨꯅ ꯂꯩꯔꯤꯕ ꯃꯐꯝꯗꯨ ꯌꯥꯝꯅ ꯂꯥꯞꯄꯤ꯫ ꯑꯣꯛ ꯄꯨꯜꯂꯤꯕ ꯆꯩꯗꯨ ꯀꯩꯗꯨꯒ ꯅꯨꯄꯥꯗꯨꯒꯒꯤ ꯃꯔꯦꯡꯕꯥꯟꯗ ꯊꯥꯡꯒꯠꯇꯨꯅ ꯄꯨꯕꯗ ꯅꯨꯄꯥꯗꯨ ꯌꯥꯝꯅ ꯋꯥꯔꯝꯃꯤ꯫ ꯃꯍꯥꯛꯅ ꯀꯩꯗꯨꯗ ꯍꯥꯏꯔꯝꯃꯤ, ꯅꯍꯥꯛ ꯀꯔꯤꯃꯠꯇ ꯋꯥꯏ ꯍꯥꯏꯔꯛꯀꯅꯨꯀꯣ, ꯑꯗꯨꯝ ꯆꯠꯂꯨ꯫ ꯀꯩꯗꯨꯁꯨ ꯃꯈꯣꯏꯅ ꯄꯨꯔꯤꯕ ꯁꯥꯗꯨ ꯈꯥꯔꯛꯀꯅꯤ ꯍꯥꯏꯕꯒꯤ ꯑꯀꯤꯕ ꯂꯩꯕꯗꯒꯤ ꯋꯥꯔꯕꯁꯨ ꯋꯥꯅ ꯑꯔꯨꯝꯕ ꯄꯣꯠ ꯄꯨꯕꯒꯤ ꯆꯩꯅꯥꯗꯨ ꯈꯥꯡꯖꯤꯜꯂꯝꯃꯤ꯫ ꯑꯗꯨꯕꯨ ꯃꯃꯩꯊꯪꯗꯗꯤ ꯋꯥꯕ ꯑꯁꯨꯝ ꯍꯦꯟꯖꯤꯜꯂꯛꯇꯨꯅ ꯍꯥꯏꯅ ꯂꯥꯎꯗꯨꯅ ꯂꯦꯡꯕꯥꯟꯗ ꯄꯨꯔꯤꯕ ꯆꯩꯗꯨ ꯍꯨꯟꯗꯣꯛꯈꯤꯔꯝꯃꯤ꯫ ꯅꯨꯄꯥꯗꯨꯅ ꯀꯩꯗꯨꯗ ꯑꯣꯛꯀꯤ ꯁꯥꯗꯣꯡꯁꯤꯡ ꯑꯗꯨ ꯂꯣꯏꯅ ꯈꯥꯔꯒꯅꯤ ꯍꯥꯏꯅ ꯁꯥꯎꯖꯤꯟꯅꯔꯝꯃꯤ꯫ ꯃꯌꯨꯝ ꯌꯧꯔꯕꯗ ꯅꯨꯄꯥꯗꯨꯅ ꯑꯣꯛꯇꯨ ꯃꯀꯛ ꯃꯀꯛ ꯀꯛꯇ꯭ꯔꯤꯉꯩꯒꯤ ꯃꯃꯥꯡꯗ ꯀꯩꯗꯨꯗ ꯃꯅꯤꯡ ꯃꯃꯥꯡ ꯍꯣꯕ ꯋꯥꯒꯤ ꯎꯇꯣꯡ ꯑꯃ ꯄꯤꯗꯨꯅ ꯏꯁꯤꯡ ꯁꯣꯛꯍꯟꯕ ꯊꯥꯈꯤ꯫ ꯀꯩꯗꯨꯅ ꯏꯁꯤꯡ ꯁꯣꯛꯄ ꯆꯠꯈ꯭ꯔꯤꯉꯩꯗ ꯅꯨꯄꯥꯗꯨꯅ ꯑꯣꯛꯀꯤ ꯁꯥꯗꯣꯡꯗꯨ ꯈꯔ ꯂꯣꯠꯁꯤꯟꯗꯨꯅ ꯊꯝꯃꯤ꯫ ꯃꯍꯥꯛꯅ ꯎꯍꯩ ꯃꯔꯨ ꯈꯔ ꯑꯣꯛꯀꯤ ꯁꯥꯗꯣꯡꯁꯤꯡꯗꯨꯗ ꯇꯣꯠꯁꯤꯜꯂꯤ꯫ ꯃꯍꯥꯛꯀꯤ ꯆꯥꯅꯕ ꯁꯥꯗꯣꯡ ꯈꯔꯅ ꯆꯩꯗ ꯌꯥꯏꯗꯨꯅ ꯄꯥꯇ꯭ꯔꯗꯨꯒꯤ ꯃꯅꯤꯡ ꯏꯊꯪ ꯊꯪꯕ ꯁꯔꯨꯛꯇ ꯊꯝꯃꯤ꯫ ꯑꯗꯨꯒ ꯀꯩꯗꯨ ꯍꯜꯂꯛꯄ ꯉꯥꯏꯔꯝꯃꯤ꯫ ꯀꯩꯗꯨꯅ ꯎꯇꯣꯡꯗꯨ ꯏꯁꯤꯡ ꯁꯣꯛꯂꯒ ꯂꯥꯛꯄꯗ ꯃꯅꯤꯡ ꯃꯃꯥꯡ ꯍꯣꯕ ꯎꯇꯣꯡꯅꯤꯅ ꯈꯔ ꯆꯠꯂꯒ ꯏꯁꯤꯡ ꯑꯃꯠꯇ ꯌꯥꯎꯗ꯭ꯔꯦ꯫ ꯑꯁꯨꯝꯅ ꯏꯁꯤꯡ ꯁꯣꯛꯄꯗꯨ ꯍꯪꯒꯠ ꯍꯟꯗꯥ ꯆꯠꯂꯝꯃꯤ꯫ ꯀꯌꯥꯔꯛ ꯍꯟꯅ ꯍꯪꯒꯠ ꯍꯟꯗꯥ ꯏꯁꯤꯡ ꯁꯣꯛꯄ ꯆꯠꯄꯗꯨꯗ ꯎ ꯄꯥꯝꯕꯤ ꯑꯃꯗ ꯈꯨꯅꯨꯅ ꯇꯣꯡꯂꯗꯨꯅ ꯏꯁꯩ ꯁꯛꯅ ꯁꯛꯅ ꯍꯥꯏꯔꯛꯄꯗꯨ ꯇꯥꯔꯝꯃꯤ꯫ ꯀꯩꯅ ꯃꯅꯤꯡ ꯃꯃꯥꯡ ꯍꯣꯕ ꯎꯇꯣꯡꯗ ꯏꯁꯤꯡ ꯁꯣꯛꯂꯤ, ꯑꯗꯨꯒ ꯃꯥꯒꯤ ꯃꯔꯨꯞꯅ ꯑꯣꯛꯀꯤ ꯁꯥꯗꯣꯡ ꯎꯃꯪꯗ ꯂꯣꯠꯄ ꯆꯠꯂꯤ꯫ ꯈꯨꯅꯨꯅ ꯍꯥꯏꯕꯗꯨ ꯇꯥꯕꯗꯒꯤ ꯀꯩꯗꯨꯅ ꯎꯇꯣꯡꯗꯨ ꯍꯨꯟꯗꯣꯛꯈꯤ, ꯑꯗꯨꯒ ꯃꯔꯨꯞꯇꯨꯒꯤ ꯃꯌꯨꯝꯗꯨ ꯇꯥꯅ ꯂꯥꯛꯈꯤ꯫ ꯀꯩꯗꯨꯅ ꯍꯜꯂꯛꯂꯕꯗ ꯃꯥꯒꯤ ꯃꯔꯨꯞꯇꯨꯒ ꯂꯣꯏꯅꯅ ꯑꯈꯥꯕ ꯃꯔꯨ ꯇꯣꯠꯁꯤꯟꯗꯨꯅ ꯌꯥꯏꯔꯕ ꯑꯣꯛꯁꯥꯗꯨ ꯆꯥꯕ ꯍꯧꯔꯝꯃꯤ꯫ ꯆꯥꯔꯤꯉꯩꯗ ꯃꯔꯨꯞꯇꯨꯅ ꯍꯥꯏꯔꯛꯈꯤ, ꯅꯍꯥꯛꯅ ꯑꯩꯅ ꯍꯥꯏꯕ ꯏꯟꯗꯕꯗꯒꯤ ꯑꯣꯛꯁꯥꯁꯤ ꯈꯥꯔꯤꯕꯅꯤ꯫ ꯑꯁꯨꯝꯅ ꯍꯥꯏꯔꯗꯨꯅ ꯅꯨꯄꯥꯗꯨꯅ ꯊꯥꯡꯅ ꯄꯥꯇ꯭ꯔꯗꯨꯒꯤ ꯃꯅꯤꯡꯗ ꯂꯣꯠꯇꯨꯅ ꯊꯝꯈꯤꯕ ꯑꯣꯛꯁꯥꯗꯨ ꯃꯀꯛ ꯃꯀꯛ ꯀꯛꯇꯨꯅ ꯆꯥꯕ ꯍꯧꯔꯝꯃꯤ꯫ ꯃꯥꯒꯤ ꯃꯔꯨꯞꯅ ꯌꯥꯝꯅ ꯍꯥꯎꯅ ꯆꯥꯕꯗꯨ ꯎꯕꯗ ꯀꯩꯗꯨꯅ ꯃꯥꯒꯤ ꯄꯥꯇ꯭ꯔꯗꯒꯤ ꯑꯣꯛꯁꯥꯗꯨ ꯂꯧꯔꯒ ꯆꯥꯔꯝꯃꯤ꯫ ꯃꯥꯒꯤ ꯑꯣꯛꯁꯥꯅ ꯈꯥꯔꯝꯗꯕꯗꯨꯗ ꯃꯔꯨꯞꯇꯨꯅ ꯃꯉꯣꯟꯗ ꯅꯝꯊꯥꯛ ꯇꯧꯔꯦ ꯍꯥꯏꯕꯗꯨ ꯀꯩꯗꯨꯅ ꯈꯪꯂꯝꯃꯤ꯫ ꯀꯩꯗꯨꯅ ꯅꯨꯄꯥꯗꯨꯗ ꯁꯥꯎꯅ ꯆꯣꯡꯁꯤꯜꯂꯝꯃꯤ꯫ ꯅꯨꯄꯥꯗꯨ ꯀꯤꯔꯗꯨꯅ ꯆꯦꯟꯈꯤ꯫ ꯃꯍꯥꯛꯅ ꯀꯩꯗꯨꯗꯒꯤ ꯀꯔꯝꯅ ꯅꯥꯟꯊꯣꯛꯀꯗꯒꯦ ꯑꯃꯁꯨꯡ ꯀꯩꯗꯨꯕꯨ ꯀꯔꯝꯅ ꯃꯥꯡꯍꯟꯒꯗꯒꯦ ꯍꯥꯏꯅ ꯈꯜꯂꯝꯃꯤ꯫ ꯑꯁꯨꯝ ꯆꯦꯜꯂꯛꯄꯗ ꯃꯍꯥꯛ ꯒꯨꯍꯥ ꯑꯃꯒꯤ ꯃꯅꯥꯛ ꯌꯧꯔꯛꯂꯝꯃꯤ꯫ ꯒꯨꯍꯥꯗꯨꯒꯤ ꯃꯅꯨꯡꯗ ꯆꯪꯂꯗꯨꯅ ꯂꯣꯠꯇꯨꯅ ꯂꯩꯔꯝꯃꯤ꯫ ꯀꯩꯗꯨꯅ ꯃꯍꯥꯛꯄꯨ ꯑꯁꯨꯝ ꯊꯤꯗꯨꯅ ꯂꯥꯛꯏ꯫ ꯂꯣꯠꯂꯤꯕꯗꯨ ꯎꯔꯗꯨꯅ ꯉꯪꯂꯒ ꯍꯥꯏꯔꯛꯂꯝꯃꯤ, ꯄꯥꯡꯗꯕ ꯅꯨꯄꯥ ꯑꯃꯒꯨꯝꯅ ꯅꯍꯥꯛꯅ ꯒꯨꯍꯥ ꯑꯁꯤꯗ ꯂꯣꯠꯂꯤꯕ꯭ꯔꯥ? ꯍꯧꯖꯤꯛꯇꯤ ꯅꯍꯥꯛ ꯁꯤꯅꯕꯒꯤꯗꯃꯛ ꯁꯦꯝ ꯁꯥꯔꯣ꯫ ꯀꯩꯗꯨꯅ ꯍꯥꯏꯔꯛꯄꯗꯨ ꯇꯥꯕꯗ
नुपादुना महाकी थवोंगसिंगदु कनामत्तना हाइदोक्तना करमना खंगलिबनो हाइना ngaklammi adumakpu mahakna hairakhi ꯑꯩꯈꯣꯏꯒꯤ ꯏꯄꯥ ꯏꯄꯨꯁꯤꯡꯅ ꯒꯨꯍꯥ ꯃꯅꯨꯡꯗ ꯊꯝꯂꯤꯕ ꯁꯥꯁꯤꯡ ꯑꯁꯤ ꯌꯦꯡꯁꯤꯜꯂꯨ ꯍꯥꯏꯕꯗꯒꯤ ꯌꯦꯡꯁꯤꯜꯂꯤꯕꯅꯤ ꯒꯨꯍꯥꯁꯤꯒꯤ ꯃꯅꯨꯡꯗ ꯁꯥ ꯌꯥꯝꯅ ꯂꯩꯔꯤ ꯃꯗꯨ ꯇꯥꯕꯗ ꯀꯩꯗꯨꯅ ꯁꯥꯁꯤꯡꯗꯨ ꯌꯦꯡꯅꯤꯡꯕ ꯄꯣꯛꯂꯝꯃꯤ ꯃꯍꯥꯛꯀꯤ ꯃꯔꯨꯞꯅ ꯃꯉꯣꯟꯗ ꯑꯆꯧꯕ ꯅꯝꯊꯥꯛ ꯑꯃ ꯇꯧꯔꯦ ꯍꯥꯏꯕꯗꯨꯗꯤ ꯈꯪꯗꯕꯅ ꯁꯥꯁꯤꯡ ꯑꯗꯨ ꯌꯦꯡꯒꯦ ꯍꯥꯏꯔꯝꯃꯤ ꯅꯨꯄꯥꯗꯨꯅ ꯍꯩꯁꯤꯡꯅ ꯈꯨꯝꯂꯛꯈꯤ ꯉꯥꯏꯈꯣ ꯑꯩꯒꯤ ꯕꯕꯥꯗꯒꯤ ꯁꯥꯁꯤꯡ ꯑꯁꯤ ꯌꯦꯡꯕꯒꯤ ꯑꯌꯥꯕ ꯄꯤꯔꯛꯇ꯭ꯔꯕꯗꯤ ꯑꯩꯅ ꯍꯦꯛꯇ ꯌꯦꯡꯍꯟꯕ ꯌꯥꯗꯦ ꯀꯩꯗꯨꯅ ꯅꯨꯄꯥꯗꯨꯗ ꯑꯌꯥꯕ ꯂꯧꯕꯤꯅꯕ ꯇꯛꯁꯤꯜꯂꯝꯃꯤ ꯀꯩꯗꯨꯅ ꯍꯥꯏꯖꯔꯛꯂꯤꯕꯗꯨ ꯅꯨꯄꯥꯗꯨꯅ ꯌꯥꯗꯕ ꯉꯝꯗꯕ ꯁꯥꯗꯨꯅ ꯃꯍꯥꯛꯅ ꯒꯨꯍꯥꯗꯨꯒꯤ ꯑꯇꯣꯞꯄ ꯅꯥꯀꯜ ꯑꯃꯗ ꯆꯠꯂꯒ ꯈꯣꯟꯖꯦꯜ ꯍꯧꯅ ꯉꯥꯡꯗꯨꯅ ꯃꯄꯥꯗ ꯍꯪꯂꯝꯃꯤ ꯕꯕꯥ ꯑꯩꯒꯤ ꯃꯔꯨꯞ ꯀꯩꯅ ꯒꯨꯍꯥ ꯃꯅꯨꯡꯗ ꯂꯩꯔꯤꯕ ꯁꯥ ꯃꯌꯥꯝꯁꯤ ꯑꯃꯨꯛꯇ ꯌꯦꯡꯒꯦ ꯍꯥꯏꯔꯤ ꯌꯦꯡꯍꯜꯂꯨ ꯍꯥꯏꯕ꯭ꯔꯥ ꯑꯗꯨꯗꯒꯤ ꯃꯍꯥꯛꯅ ꯃꯄꯥꯒꯤ ꯃꯈꯣꯜ ꯑꯃꯨꯛ ꯁꯥꯔꯗꯨꯅ ꯈꯨꯝꯃꯤ ꯏꯆꯥꯅꯨꯄꯥ ꯁꯥꯁꯤꯡ ꯑꯁꯤ ꯌꯦꯡꯒꯦ ꯍꯥꯏꯔꯕꯗꯤ ꯒꯨꯍꯥ ꯃꯅꯨꯡꯗ ꯆꯣꯡꯁꯤꯜꯂꯛꯂꯕꯗꯤ ꯎꯕ ꯐꯪꯒꯅꯤ ꯈꯨꯝꯂꯛꯂꯤꯕ ꯄꯥꯎꯈꯨꯝꯗꯨ ꯇꯥꯕꯗ ꯀꯩꯗꯨꯅ ꯈꯜꯂꯤ ꯅꯨꯄꯥꯗꯨꯅ ꯃꯥꯒꯤ ꯃꯅꯥꯛ ꯌꯧꯔꯛꯇ꯭ꯔꯤꯉꯩꯗ ꯃꯍꯥꯛꯅ ꯒꯨꯍꯥ ꯃꯅꯨꯡꯗ ꯆꯣꯡꯁꯤꯜꯂꯕꯗꯤ ꯁꯥ ꯑꯃꯗꯤ ꯍꯥꯠꯇꯨꯅ ꯆꯥꯕ ꯌꯥꯒꯅꯤ ꯑꯁꯨꯝꯅ ꯈꯜꯂꯗꯨꯅ ꯒꯨꯍꯥ ꯃꯅꯨꯡꯗꯨꯗ ꯆꯣꯡꯁꯤꯜꯂꯝꯃꯤ ꯒꯨꯍꯥ ꯃꯅꯨꯡꯗꯗꯤ ꯀꯔꯤꯃꯠꯇ ꯂꯩꯔꯝꯗ꯭ꯔꯦ ꯂꯥꯏꯕꯛ ꯐꯕꯅ ꯒꯨꯍꯥꯗꯨ ꯂꯨꯔꯝꯗꯕꯅ ꯀꯩꯗꯨ ꯋꯥꯅ ꯍꯣꯠꯅꯗꯨꯅ ꯈꯨꯗꯣꯡꯊꯤꯅꯤꯡꯉꯥꯏ ꯑꯣꯏꯕ ꯃꯐꯝ ꯑꯗꯨꯗꯒꯤ ꯀꯥꯈꯠꯂꯛꯈꯤ ꯀꯩꯗꯨꯅ ꯍꯧꯖꯤꯛꯇꯤ ꯃꯉꯣꯟꯗ ꯅꯝꯊꯥꯛ ꯇꯧꯔꯤꯕꯁꯤ ꯃꯥꯒꯤ ꯃꯔꯨꯞꯇꯨꯅꯅꯤ ꯍꯥꯏꯕ ꯈꯪꯂꯛꯈꯤ ꯒꯨꯍꯥꯗꯒꯤ ꯅꯥꯟꯊꯣꯛꯂꯕ ꯃꯇꯨꯡꯗ ꯃꯥꯒꯤ ꯃꯔꯨꯞꯇꯨ ꯊꯤꯕ ꯆꯠꯂꯝꯃꯤ ꯒꯨꯍꯥꯗꯨꯗꯒꯤ ꯄꯪꯂꯥꯞ ꯂꯥꯞꯇꯅ ꯅꯨꯄꯥꯗꯨꯅ ꯈꯣꯏ ꯃꯍꯨꯝ ꯁꯥꯕ ꯎ ꯄꯥꯝꯕꯤ ꯑꯃꯒꯤ ꯃꯈꯥꯗ ꯐꯝꯗꯨꯅ ꯂꯩꯔꯝꯃꯤ ꯀꯩꯗꯨꯅ ꯅꯨꯄꯥꯗꯨꯒꯤ ꯃꯅꯥꯛ ꯇꯝꯅ ꯂꯥꯛꯂꯒ ꯍꯥꯏꯔꯝꯃꯤ ꯅꯝꯊꯥꯛ ꯇꯧꯗꯨꯅ ꯑꯃꯨꯛ ꯅꯥꯟꯊꯣꯛꯂꯕꯁꯨ ꯍꯟꯅ ꯍꯟꯅ ꯅꯝꯊꯥꯛ ꯇꯧꯗꯨꯅ ꯅꯥꯟꯊꯣꯛꯀꯅꯤ ꯍꯥꯏꯕꯗꯤ ꯈꯜꯂꯨꯔꯅꯨ ꯀꯩꯗꯨꯅ ꯍꯥꯏꯔꯤꯕꯗꯨ ꯈꯪꯁꯤꯟꯅꯗꯕ ꯁꯥꯔꯗꯨꯅ ꯅꯨꯄꯥꯗꯨꯅ ꯈꯨꯝꯂꯛꯂꯝꯃꯤ ꯅꯍꯥꯛꯅ ꯑꯩꯕꯨ ꯆꯥꯕ ꯄꯥꯝꯂꯕꯁꯨ ꯑꯩꯅ ꯅꯉꯣꯟꯗ ꯋꯥ ꯈꯔ ꯍꯥꯏꯈꯤꯒꯦ ꯍꯧꯖꯤꯛꯇꯤ ꯆꯤꯛꯀ꯭ꯌꯥ ꯍꯥꯏꯔꯤꯕ ꯅꯤꯡꯊꯧ ꯑꯗꯨꯒꯤ ꯌꯥꯊꯪ ꯉꯥꯛꯇꯨꯅ ꯃꯐꯝ ꯑꯁꯤꯗ ꯂꯩꯔꯤꯕꯅꯤ ꯅꯨꯄꯥ ꯑꯗꯨꯅ ꯃꯍꯥꯛꯀꯤ ꯃꯃꯥꯡꯗ ꯌꯥꯟꯊꯔꯤꯕ ꯈꯣꯏ ꯃꯍꯨꯝ ꯑꯗꯨꯗ ꯈꯨꯗꯣꯝꯕꯤꯅ ꯊꯤꯜꯂꯗꯨꯅ ꯃꯈꯥ ꯇꯥꯔꯛꯂꯝꯃꯤ ꯃꯁꯤꯗ ꯌꯥꯟꯊꯔꯤꯕ ꯄꯣꯠꯁꯛ ꯑꯁꯤꯗ ꯀꯅꯥꯒꯨꯝꯕꯅ ꯌꯦꯡꯉꯨꯔꯕ ꯅꯠꯇ꯭ꯔꯒ ꯐꯨꯔꯨꯔꯕꯗꯤ ꯃꯍꯥꯛꯅ ꯆꯥꯅꯤꯡꯕ ꯁꯥ ꯉꯥ ꯆꯥꯕ ꯐꯪꯒꯗꯧꯔꯤꯕꯅꯤ ꯑꯗꯨꯅ ꯑꯩꯅ ꯃꯁꯤꯕꯨ ꯉꯥꯛ ꯁꯦꯜꯂꯤꯕꯅꯤ ꯁꯥꯗꯨ ꯆꯥꯅꯤꯡꯃꯟꯈꯤꯕꯅ ꯃꯍꯥꯛꯅ ꯍꯥꯏꯈꯤꯕ ꯋꯥꯁꯤꯡꯗꯨ ꯂꯣꯏꯅ ꯀꯥꯎꯊꯣꯛꯈꯤꯗꯨꯅ ꯃꯥꯕꯨ ꯉꯥꯛꯄꯤꯌꯨ ꯍꯥꯏꯖꯔꯝꯃꯤ ꯅꯝꯊꯥꯛ ꯇꯧꯕ ꯃꯔꯨꯞꯇꯨꯅꯗꯤ ꯇꯧꯁꯤꯟꯅꯔꯗꯨꯅ ꯆꯤꯛꯀ꯭ꯌꯥꯗꯒꯤ ꯌꯥꯊꯪ ꯑꯃ ꯂꯧꯈꯤꯒꯦ ꯍꯥꯏꯅ ꯈꯔ ꯂꯥꯞꯅ ꯆꯠꯂꯝꯃꯤ ꯑꯗꯨꯒ ꯂꯥꯎꯅ ꯀꯩꯗꯨ ꯇꯥꯅꯕ ꯍꯥꯏꯔꯛꯈꯤ ꯅꯪꯅ ꯁꯥꯗꯨ ꯆꯥꯕ ꯄꯥꯝꯂꯕꯗꯤ ꯌꯥꯟꯊꯔꯤꯕ ꯑꯗꯨꯗ ꯂꯩꯖꯕꯤ ꯊꯥꯗꯨꯅ ꯐꯨꯖꯤꯜꯂꯨ ꯃꯗꯨ ꯇꯥꯕꯗ ꯀꯩꯗꯨꯅ ꯈꯣꯏ ꯃꯍꯨꯝꯗꯨ ꯇꯝꯅ ꯆꯣꯡꯈꯠꯇꯨꯅ ꯐꯨꯖꯤꯜꯂꯝꯃꯤ ꯈꯣꯏ ꯃꯌꯥꯝ ꯄꯥꯏꯊꯣꯔꯛꯇꯨꯅ ꯀꯩꯗꯨꯗ ꯆꯤꯛꯂꯝꯃꯤ ꯃꯇꯝ ꯑꯗꯨꯗ ꯀꯩꯗꯨ ꯀꯣꯏꯆꯦꯟ ꯆꯦꯜꯂꯝꯃꯤ ꯑꯄꯪꯕ ꯀꯩꯗꯨꯅ ꯅꯨꯄꯥꯗꯨꯒꯤ ꯅꯝꯊꯥꯛꯇꯨ ꯈꯪꯂꯛꯈꯤ ꯃꯥꯅ ꯁꯥꯎꯒꯠꯂꯗꯨꯅ ꯃꯥꯒꯤ ꯃꯔꯨꯞꯇꯨ ꯍꯥꯠꯅꯅꯕ ꯀꯣꯏꯊꯤ ꯊꯤꯔꯛꯂꯝꯃꯤ ꯇꯥꯂꯛꯁꯤꯗ ꯅꯨꯄꯥꯁꯤꯅ ꯈꯔ ꯂꯥꯞꯄ ꯃꯐꯝ ꯑꯃꯗ ꯂꯩꯔꯒ ꯑꯄꯥꯛꯄ ꯐꯥꯜ ꯑꯃꯗ ꯃꯇꯣꯟ ꯇꯨꯝꯕ ꯌꯣꯠꯄꯤꯅ ꯃꯊꯛꯂꯣꯝꯗ ꯊꯝꯂꯒ ꯄꯥꯛꯅ ꯌꯩꯁꯤꯟꯗꯨꯅ ꯊꯝꯂꯝꯃꯤ ꯀꯩꯗꯨꯅ ꯃꯍꯥꯛꯄꯨ ꯎꯕꯗ ꯉꯪꯂꯗꯨꯅ ꯍꯥꯏꯔꯛꯂꯝꯃꯤ ꯅꯝꯊꯥꯛ ꯇꯧꯕ ꯄꯥꯡꯗꯕ ꯅꯨꯄꯥ ꯑꯣꯛꯁꯥ ꯆꯥꯕꯒꯤ ꯃꯍꯨꯠꯇ ꯉꯁꯤꯗꯤ ꯅꯪꯒꯤ ꯁꯥꯗꯣꯡꯗꯨ ꯆꯥꯔꯒꯗꯕꯅꯤ ꯃꯇꯝ ꯑꯗꯨꯗ ꯅꯨꯄꯥꯗꯨꯅ ꯌꯥꯝꯅ ꯊꯨꯅ ꯍꯥꯏꯔꯛꯈꯤ ꯑꯩꯕꯨ ꯆꯥꯗ꯭ꯔꯤꯉꯩꯒꯤ ꯃꯃꯥꯡꯗ ꯋꯥ ꯑꯃꯠꯇ ꯍꯥꯏꯈꯤꯒꯦ ꯄ꯭ꯔꯤꯊꯤꯕꯤꯁꯤꯗ ꯃꯤ ꯀꯌꯥꯃꯔꯨꯝ ꯂꯩ ꯂꯩꯔꯤꯕꯁꯤꯡ ꯑꯗꯨꯒꯤ ꯃꯅꯨꯡꯗ ꯇꯝꯊꯤꯕ ꯈꯔ ꯌꯥꯎꯔꯕꯁꯨ ꯃꯤ ꯈꯨꯗꯤꯡꯃꯛꯇꯤ ꯇꯝꯊꯤꯕ ꯅꯠꯇꯦ ꯅꯍꯥꯛ ꯅꯠꯇꯅ ꯑꯇꯣꯞꯄ ꯀꯩ ꯑꯃꯠꯇ ꯃꯃꯥꯡꯉꯩꯗ ꯀꯩꯗꯧꯉꯩꯗꯁꯨ ꯃꯔꯨꯞ ꯑꯣꯏꯅ ꯂꯣꯏꯅꯔꯛꯇ꯭ꯔꯤ ꯑꯗꯨꯒ ꯀꯅꯥꯗꯁꯨ ꯃꯤꯅꯝꯕ ꯉꯥꯡꯂꯛꯇ꯭ꯔꯤ ꯑꯩꯍꯥꯛꯇꯤ ꯖꯒꯠꯄꯨ ꯁꯦꯝꯕꯤꯕ ꯃꯄꯨꯅ ꯍꯥꯏꯔꯝꯕꯒꯤ ꯃꯇꯨꯡ ꯏꯟꯅ ꯃꯆꯤꯜ ꯇꯨꯝꯈꯠꯂꯛꯇꯨꯅ ꯂꯩꯔꯤꯕ ꯐꯥꯜꯁꯤ ꯁꯦꯝꯗꯨꯅ ꯂꯩꯔꯤꯕꯅꯤ ꯏꯁꯣꯔꯅ ꯍꯥꯏꯔꯛꯄ ꯋꯥꯗꯨ ꯏꯟꯗꯕ ꯉꯝꯗꯦ ꯑꯗꯨꯅ ꯅꯍꯥꯛꯅ ꯑꯩꯕꯨ ꯆꯥꯒꯦ ꯍꯥꯏꯕꯒꯤ ꯋꯥꯐꯝꯗꯨ ꯏꯁꯣꯔꯗ ꯍꯥꯏꯔꯨꯈꯤꯒꯦ ꯑꯗꯨꯒ ꯑꯩꯉꯣꯟꯗ ꯀꯤꯍꯜꯂꯤꯕ ꯏꯀꯥꯏꯕ ꯄꯤꯔꯤꯕ ꯃꯌꯥꯝꯗꯨ ꯂꯣꯏꯅ ꯍꯥꯏꯗꯣꯛꯇꯨꯅ ꯅꯟꯗꯤ ꯄꯤꯍꯟꯒꯅꯤ ꯖꯒꯠꯄꯨ ꯁꯦꯝꯕꯤꯕ ꯃꯄꯨꯗ ꯃꯥꯅ ꯍꯥꯏꯈꯤꯕ ꯋꯥꯁꯤꯡꯗꯨ ꯂꯣꯏꯅ ꯍꯥꯏꯗꯣꯛꯎꯒꯅꯤ ꯍꯥꯏꯕꯗꯨ ꯇꯥꯕꯗ ꯀꯩꯗꯨ ꯌꯥꯝꯅ ꯀꯤꯔꯝꯃꯤ ꯃꯍꯥꯛꯅ ꯃꯥꯅ ꯍꯥꯏꯈꯤꯕ ꯃꯌꯥꯝꯗꯨ ꯉꯥꯛꯄꯤꯌꯨ ꯍꯥꯏꯖꯔꯝꯃꯤ ꯀꯩꯗꯨꯒꯤ ꯃꯕꯨꯛ ꯐꯥꯔꯕ ꯃꯇꯨꯡꯗ ꯅꯨꯄꯥꯗꯨꯅ ꯍꯥꯏꯔꯛꯈꯤ ꯀꯅꯥꯒꯨꯝꯕ ꯑꯃꯅ ꯐꯥꯜ ꯑꯁꯤꯗ ꯑꯃꯨꯛꯇꯪꯕꯨ ꯐꯝꯂꯕꯗꯤ ꯃꯍꯥꯛꯅ ꯄꯥꯏꯗꯨꯅ ꯌꯦꯛꯅꯕ ꯐꯥꯕ ꯉꯝꯕꯇ ꯅꯠꯇꯅ ꯑꯔꯣꯠꯄ ꯌꯦꯛꯅꯕ ꯐꯥꯎꯕ ꯐꯥꯕ ꯉꯝꯒꯗꯧꯔꯤꯕꯅꯤ ꯃꯤꯠꯀꯨꯞ ꯑꯃꯗ ꯃꯍꯥꯛꯅ ꯌꯧꯅꯤꯡꯕ ꯂꯝ ꯌꯧꯕ ꯉꯝꯒꯗꯧꯔꯤꯕꯅꯤ ꯑꯔꯥꯞꯄꯗ ꯂꯩꯕ ꯃꯤ ꯐꯥꯎꯕ ꯐꯥꯕ ꯉꯝꯃꯤ ꯑꯔꯣꯠꯄ ꯁꯥ ꯐꯥꯎꯕ ꯏꯔꯥꯏ ꯂꯥꯏꯅ ꯐꯥꯕ ꯉꯝꯃꯤ ꯍꯥꯏꯕꯁꯤ ꯇꯥꯕꯗ ꯐꯥꯜꯁꯤꯗ ꯐꯝꯂꯕꯗꯤ
इचम चंबा अमदी ओइररोय हाइदुना कईदु खलम्मी माना चानिंगबा चाबा फंगलगनी हाइबसिदा नुंगाइबा पोक्चरम्मी मसिदगी महाकना हाइखिबा ngang सिंगदु ngakpiyu haijaraduna upak mathaktuda chongkhatlammi mahakna hek phamthabaga machil tumba yopi singduna masada thinduna ihingna hingsarammi arengba khudingi I thoklammi mahak haugattuna lengba ngamlamde kaidu yamna aram khorangba poklakhi matamaduda nupaduna hu yawba ising pithaklammi isingdu thakba hek loibaga kaidu khaunau amadi pukchaktuna sikhi kaidu siraba matungda nupadu mayumda halaklammi aduga oksaduga loinana ahawba chaklen ama silammi hauzik amuk taminarasi bengal gi phungawari narahari gi thoidokpa sakti mamangaida khungang amada lukhrabi ama leirammi mahaki narahari kauba machanupa ama lei mahakna machadubu asukki matik nungsi mahakna thabak kanna suduna yok thai amasung machanupadugi nungainabata hotnei narahari nongma gi chawkhalaklammi mahakna chawkhalakpaga loinana yamna tanba thabak amatta suningdaba nupa macha ama oirakhi mahakna matam ayamba khungangda koichat chattuna matam leli ngaiba yadaba matamna asum haukhibana narahari gi mamadu ahal oisilaklammi nongma mahakna machanupabu kausiladuna hairammi aihak ahal oire pangal su sole aduna thabak tauba ngamdre nahakna thabak suduna sel tananaba honadrabadi chara henba tare mamagi wadu tabada narahari ngaihakti chamam nakhi adubu mamada thabak amadi thinaba tawrage hairammi mathangi numitagi mahakna mahaki chanaba thabak thiba horammi mahakna lalonba nupa amada mahakna tauba yaba thabak leirabadi tawjage hairammi adubu phanglamde lawmi kayagasu unakhi makhalgi mi kayasu tanakhi adubu thabakti phangba kauba leite mahak ningba yamna kairammi mahakna magi phamungda hipna kamdongna thabak phangadagi haina khalli mahak wakhal khanna tumthakhi mahaki mamana machanupasi khungangda thabak thiba koichatpada yamna waram lagani maramaduna mana yamna pamba jilibi si haubige haiduna siam sarammi jilibi haubagi manamdu machanupagi natonda phaurakhi mahakna phamungdagi haugatuna khuning kangna saksang tana laklammi aduga mamana tawribadu yenglammi mahakna jilibidu masing thirammi punna 15 surammi mahak chaningbana matil yotli mathanta haijarami hauriba jilibi 15 asi loina sagani matamaduda mamadudi ingkholda mana masing khara hekpa chatkirami narahari yumdudagi thoraktuna mamabu kaurammi machana kaurakpaduda mamadu hathu lakhi mahakna machanupadu thabak phanglabra hangki machanupaduna thabaktu yamna kanna thibani adubu haujik phawba phangdri hairakpada mamadu ningba kairammi mamagi maithongda tariba mamidu uhandana machaba thongna hapiraduna hairakhi ningba kaiganu numit kharanigi tungda nahak soidana thabak ama phanglagani nakhuna sa hamdok loro karigumba khara chanaba tawrasi narahari chaningmana masabu laksinjaba ngamjade aduna jilibidu hana charage hairammi wadu tabada mamadu ngaklammi mahakna kamdongna jilibi hawi haibasi khanglibano haina hanglaklammi machanupana khumlai aihak khangi nahakna jilibi 15 hawi mamana masing thiduna yengbada narahari haribadu chapchana chumlambaduda ngaklammi mahakna machanupasi thoidokpa sakti khara lei haiba khanglammi natrabadi mahakna kamdongna chapchaba masing asi haiba ngamgadoribano mahakna machagi thoidokpa sakti adugidamak chawthokcharammi amasung yumlonaba singda wafamdu hairammi thunamak masigi pausi maichak phaba marigumna sandoklakhi numit kharanigi tungda phi suba nupa amagi sagol ama mangkhirammi mahakna magi sagoldu koithi adubu phangba kauba leite upai leitaduna mahakna narahari gi manakta lakhi amasung mahaki mangkhiba sagoldu phangnaba thibada mateng pangbiyu haijarammi narahari di mangonda mayamna hainariba thoidokpa sakti si leite haiba khangi adubu karimata phongdoktana sagol adu phi suba nupadu gi mayumgi manak nakpa mongsong amada phangani haina hairammi phi suba nupadu harawraduna mayumda halakhi
ꯅꯔꯍꯔꯤꯅ ꯁꯒꯣꯜꯗꯨ ꯀꯣꯏꯊꯤ ꯊꯤꯕ ꯆꯠꯂꯝꯃꯤ ꯑꯗꯨꯕꯨ ꯃꯐꯝ ꯀꯗꯥꯏꯗꯁꯨ ꯊꯤꯕ ꯐꯪꯗꯦ ꯃꯍꯥꯛꯅ ꯎ ꯄꯥꯝꯕꯤ ꯑꯃꯒꯤ ꯃꯈꯥꯗ ꯐꯝꯗꯨꯅ ꯂꯩꯔꯝꯃꯤ ꯀꯔꯤꯒꯨꯝꯕ ꯁꯒꯣꯜꯗꯨ ꯐꯪꯗ꯭ꯔꯕꯗꯤ ꯃꯍꯥꯛꯅ ꯍꯥꯏꯔꯤꯕꯗꯨ ꯃꯤꯅꯝꯕꯅꯤ ꯅꯝꯊꯥꯛꯅꯤ ꯍꯥꯏꯅ ꯃꯍꯥꯛꯄꯨ ꯐꯥꯗꯨꯅ ꯅꯤꯡꯊꯧꯗ ꯁꯤꯟꯅꯔꯕꯗꯤ ꯀꯝꯗꯧꯕ ꯍꯥꯏꯅ ꯋꯥꯈꯜ ꯈꯜꯂꯤꯉꯩꯗ ꯃꯍꯥꯛꯀꯤ ꯃꯅꯥꯛꯇ ꯌꯥꯝꯅ ꯅꯛꯅ ꯃꯈꯣꯜ ꯑꯃ ꯇꯥꯔꯛꯈꯤ ꯃꯍꯥꯛꯅ ꯂꯩꯊꯣꯛꯇꯨꯅ ꯀꯣꯌꯦꯡ ꯌꯦꯡꯂꯨꯕꯗ ꯐꯤ ꯁꯨꯕ ꯅꯨꯄꯥꯗꯨꯒꯤ ꯁꯒꯣꯜꯗꯨ ꯑꯁꯪꯕ ꯅꯥꯄꯤ ꯃꯊꯛꯇꯨꯗ ꯎꯔꯝꯃꯤ ꯁꯒꯣꯜꯗꯨ ꯐꯥꯔꯒ ꯅꯨꯄꯥꯗꯨꯒꯤ ꯃꯌꯨꯝꯒꯤ ꯃꯣꯡꯁꯣꯡꯗꯨꯗ ꯊꯝꯖꯤꯜꯂꯝꯃꯤ ꯅꯨꯃꯤꯗꯥꯡ ꯋꯥꯏꯔꯝꯗ ꯅꯨꯄꯥꯗꯨꯅ ꯃꯥꯒꯤ ꯁꯒꯣꯜꯗꯨ ꯎꯔꯝꯃꯤ ꯑꯃꯁꯨꯡ ꯃꯍꯥꯛ ꯌꯥꯝꯅ ꯍꯔꯥꯎꯖꯈꯤ ꯃꯥꯅ ꯊꯧꯗꯣꯛꯇꯨ ꯃꯤ ꯄꯨꯝꯅꯃꯛꯇ ꯇꯝꯈꯤ ꯃꯈꯣꯏꯅ ꯅꯔꯍꯔꯤꯁꯤ ꯊꯣꯏꯗꯣꯛꯄ ꯁꯛꯇꯤ ꯂꯩ ꯍꯥꯏꯅ ꯊꯥꯖꯅꯔꯝꯃꯤ ꯅꯨꯃꯤꯠ ꯈꯔꯒꯤ ꯇꯨꯡꯗ ꯃꯨꯈ꯭ꯌ ꯃꯟꯇ꯭ꯔꯤꯒꯤ ꯃꯅꯥꯏ ꯑꯃ ꯅꯔꯍꯔꯤꯒꯤ ꯃꯅꯥꯛꯇ ꯂꯥꯛꯈꯤ ꯃꯍꯥꯛꯅ ꯃꯥꯒꯤ ꯃꯕꯨꯡꯉꯣꯒꯤ ꯃꯃꯜ ꯌꯥꯝꯂꯕ ꯈꯨꯗꯣꯞ ꯑꯃ ꯃꯥꯡꯈ꯭ꯔꯦ ꯃꯐꯝ ꯀꯗꯥꯏꯗꯁꯨ ꯊꯤꯕ ꯐꯪꯗ꯭ꯔꯦ ꯈꯨꯗꯣꯞ ꯑꯁꯤ ꯃꯒꯨꯟ ꯂꯩꯕ ꯈꯨꯗꯣꯞꯅꯤ ꯃꯁꯤ ꯃꯍꯥꯛꯀꯤ ꯃꯕꯨꯡꯉꯣꯒꯤ ꯃꯙꯧꯅ ꯄꯤꯔꯝꯕꯅꯤ ꯃꯔꯝ ꯑꯗꯨꯅ ꯅꯔꯍꯔꯤꯒꯤ ꯊꯣꯏꯗꯣꯛꯄ ꯁꯛꯇꯤ ꯑꯗꯨꯒꯤꯗꯃꯛ ꯃꯕꯨꯡꯉꯣꯅ ꯃꯍꯥꯛꯄꯨ ꯀꯧꯔꯨꯆꯣ ꯍꯥꯏꯅ ꯊꯥꯔꯛꯄꯅꯤ ꯍꯥꯏꯅ ꯇꯝꯃꯤ ꯅꯔꯍꯔꯤꯅ ꯅꯨꯄꯥꯗꯨꯒ ꯂꯣꯏꯅꯅ ꯃꯨꯈ꯭ꯌ ꯃꯟꯇ꯭ꯔꯤꯒꯤ ꯃꯅꯥꯛꯇ ꯂꯥꯛꯈꯤ ꯅꯨꯄꯥꯗꯨꯅ ꯅꯔꯍꯔꯤꯕꯨ ꯇꯔꯥꯝꯅ ꯑꯣꯛꯂꯗꯨꯅ ꯍꯥꯏꯔꯝꯃꯤ ꯑꯩꯒꯤ ꯋꯥꯐꯝ ꯄꯨꯝꯅꯃꯛ ꯅꯍꯥꯛ ꯇꯥꯔꯝꯂꯒꯅꯤ ꯀꯔꯤꯒꯨꯝꯕ ꯅꯍꯥꯛꯅ ꯈꯨꯗꯣꯞꯇꯨ ꯐꯪꯕ ꯉꯝꯂꯕꯗꯤ ꯅꯍꯥꯛꯀꯤ ꯊꯕꯛ ꯑꯃ ꯁꯣꯏꯗꯅ ꯄꯤꯒꯅꯤ ꯑꯗꯨꯒ ꯀꯔꯤꯒꯨꯝꯕ ꯉꯝꯗ꯭ꯔꯕꯗꯤ ꯂꯥꯟꯃꯤꯁꯤꯡꯗ ꯁꯤꯟꯅꯒꯅꯤꯀꯣ ꯋꯥꯗꯨ ꯇꯥꯕꯗ ꯅꯔꯍꯔꯤ ꯄꯥꯈꯠꯂꯝꯃꯤ ꯑꯗꯨꯕꯨ ꯃꯄꯥꯟ ꯊꯣꯡꯗꯗꯤ ꯎꯠꯊꯣꯛꯂꯝꯗꯦ ꯃꯍꯥꯛꯅ ꯌꯥꯝꯅ ꯅꯣꯂꯨꯛꯅ ꯍꯥꯏꯔꯝꯃꯤ ꯑꯍꯥꯟꯕꯗ ꯑꯩꯗꯤ ꯏꯁꯣꯔꯗ ꯍꯥꯟꯅ ꯍꯥꯏꯖꯒꯅꯤ ꯃꯍꯥꯛꯅ ꯁꯣꯏꯗꯅ ꯂꯝꯖꯤꯡꯕꯤꯒꯅꯤ ꯑꯗꯨꯕꯨ ꯈꯨꯗꯣꯞ ꯑꯁꯤ ꯐꯪꯅꯅꯕ ꯍꯣꯠꯅꯕꯗ ꯆꯌꯣꯜ ꯑꯃꯒꯤ ꯃꯇꯝꯗꯤ ꯄꯤꯕꯤꯌꯨ ꯃꯨꯈ꯭ꯌ ꯃꯟꯇ꯭ꯔꯤꯅ ꯋꯥꯐꯝꯗꯨ ꯌꯥꯔꯝꯃꯤ ꯑꯗꯨꯕꯨ ꯅꯔꯍꯔꯤꯗꯤ ꯃꯊ꯭ꯋꯥꯏ ꯌꯥꯝꯅ ꯋꯥꯔꯝꯃꯤ ꯑꯁꯨꯛꯀꯤ ꯃꯇꯤꯛ ꯈꯜꯂꯒ ꯑꯁꯨꯛꯀꯤ ꯃꯇꯤꯛ ꯊꯋꯥꯏ ꯋꯥꯕꯁꯨ ꯑꯁꯨꯝ ꯍꯦꯟꯖꯤꯜꯂꯛꯂꯝꯃꯤ ꯈꯨꯗꯣꯞ ꯐꯪꯕꯒꯤ ꯈꯨꯗꯣꯡꯆꯥꯕꯗꯤ ꯑꯃꯠꯇꯁꯨ ꯂꯩꯇꯦ ꯑꯗꯨꯅ ꯃꯍꯥꯛ ꯆꯥꯕ ꯊꯛꯄ ꯌꯥꯔꯝꯗꯦ ꯆꯌꯣꯜ ꯑꯃ ꯐꯥꯒꯗꯧꯕ ꯅꯨꯃꯤꯠ ꯅꯤꯅꯤ ꯈꯛꯇ ꯉꯥꯏꯁꯤꯜꯂꯛꯂꯦ ꯃꯍꯥꯛꯅ ꯈꯨꯡꯒꯪꯗꯨꯒꯤ ꯒꯨꯍꯥ ꯑꯃꯒꯤ ꯃꯅꯥꯛꯇ ꯂꯩꯕ ꯎ ꯄꯥꯝꯕꯤ ꯑꯃꯒꯤ ꯃꯈꯣꯡꯗ ꯐꯝꯗꯨꯅ ꯂꯩꯔꯤꯉꯩꯗ ꯅꯨꯄꯤ ꯑꯅꯤꯈꯛꯅ ꯋꯥꯔꯤ ꯁꯥꯕꯒꯤ ꯈꯣꯟꯖꯦꯜ ꯇꯥꯔꯛꯈꯤ ꯑꯍꯥꯟꯕꯗꯗꯤ ꯃꯍꯥꯛꯅ ꯋꯥꯔꯤ ꯁꯥꯔꯤꯕꯗꯨ ꯈꯣꯏꯖꯪꯅ ꯇꯥꯔꯝꯗꯦ ꯑꯗꯨꯕꯨ ꯈꯨꯗꯣꯞꯀꯤ ꯃꯇꯥꯡ ꯄꯜꯂꯛꯄꯗ ꯃꯍꯥꯛꯅ ꯊꯥꯡꯒꯠꯇꯨꯅ ꯇꯥꯔꯝꯃꯤ ꯅꯨꯄꯤꯗꯨꯅ ꯍꯥꯏꯔꯝꯃꯤ ꯈꯨꯗꯣꯞꯁꯤ ꯀꯗꯥꯏꯗ ꯂꯣꯠꯀꯗꯒꯦ ꯑꯇꯣꯞꯄ ꯅꯨꯄꯤꯗꯨꯅ ꯑꯃꯨꯛ ꯄꯥꯎꯈꯨꯝ ꯄꯤꯔꯝꯃꯤ ꯃꯨꯈ꯭ꯌ ꯃꯟꯇ꯭ꯔꯤꯒꯤ ꯌꯨꯝꯗ ꯃꯃꯥꯡꯗ ꯍꯧꯔꯤꯕ ꯎ ꯄꯥꯝꯕꯤ ꯑꯗꯨꯒꯤ ꯑꯍꯣꯕ ꯃꯈꯨꯜꯗꯨꯗ ꯂꯣꯠꯂꯁꯤ ꯆꯌꯣꯜ ꯑꯃꯒꯤ ꯃꯇꯨꯡꯗ ꯈꯨꯗꯣꯞꯁꯤ ꯂꯧꯊꯣꯛꯁꯤ ꯑꯗꯨꯒ ꯃꯗꯨ ꯌꯣꯟꯕꯒꯤ ꯄꯩꯁꯥꯗꯨꯅ ꯑꯩꯈꯣꯏ ꯑꯅꯤ ꯌꯦꯟꯅꯁꯤ ꯅꯔꯍꯔꯤꯅ ꯋꯥꯐꯝ ꯄꯨꯝꯅꯃꯛꯇꯨ ꯇꯥꯍꯧꯔꯝꯃꯤ ꯃꯍꯥꯛꯅ ꯃꯨꯈ꯭ꯌ ꯃꯟꯇ꯭ꯔꯤꯒꯤ ꯃꯅꯥꯛꯇ ꯂꯥꯛꯇꯨꯅ ꯈꯨꯗꯣꯞ ꯐꯪꯒꯗꯕ ꯃꯐꯝ ꯑꯗꯨ ꯇꯥꯛꯈꯤ ꯃꯨꯈ꯭ꯌ ꯃꯟꯇ꯭ꯔꯤꯅ ꯅꯔꯍꯔꯤꯅ ꯇꯥꯛꯄ ꯃꯐꯝꯗꯨꯗꯒꯤ ꯈꯨꯗꯣꯞ ꯑꯗꯨ ꯐꯪꯈꯤ ꯑꯃꯁꯨꯡ ꯍꯨꯔꯥꯟꯕ ꯑꯗꯨꯁꯨ ꯅꯔꯍꯔꯤꯅ ꯇꯥꯛꯄꯗꯒꯤ ꯃꯁꯛ ꯈꯪꯈꯤ ꯊꯨꯅꯃꯛ ꯅꯔꯍꯔꯤꯕꯨ ꯅꯤꯡꯊꯧꯒꯤ ꯋꯥꯌꯦꯜꯁꯪꯗ ꯊꯕꯛ ꯈꯜꯂꯝꯃꯤ ꯃꯨꯈ꯭ꯌ ꯃꯟꯇ꯭ꯔꯤꯅ ꯃꯆꯥꯅꯨꯄꯤ ꯄꯤꯗꯨꯅ ꯂꯨꯍꯣꯡꯂꯝꯃꯤ ꯅꯔꯍꯔꯤꯒꯤ ꯃꯃꯥꯗꯨ ꯌꯥꯝꯅ ꯍꯔꯥꯎꯖꯈꯤ ꯑꯗꯨꯕꯨ ꯅꯔꯍꯔꯤꯗꯤ ꯅꯨꯡꯉꯥꯏꯕ ꯉꯝꯂꯝꯗꯦ ꯃꯍꯥꯛꯅ ꯃꯥꯒꯤ ꯈꯨꯗꯣꯡꯆꯥꯕꯁꯤ ꯊꯧꯗꯣꯛ ꯈꯨꯗꯤꯡꯃꯛꯇ ꯐꯪꯕ ꯉꯝꯂꯣꯏ ꯍꯥꯏꯕ ꯈꯪꯉꯤ ꯃꯔꯝ ꯑꯗꯨꯅ ꯃꯃꯥꯗ ꯃꯍꯥꯛꯅ ꯃꯍꯥꯛꯀꯤ ꯁꯛꯇꯤ ꯑꯗꯨ ꯅꯣꯡꯃ ꯏꯁꯣꯔꯅ ꯃꯪꯗ ꯂꯥꯛꯇꯨꯅ ꯂꯧꯊꯣꯛꯈ꯭ꯔꯦ ꯍꯥꯏꯅ ꯍꯥꯏꯔꯝꯃꯤ ꯋꯥꯐꯝ ꯑꯁꯤ ꯃꯃꯥꯅ ꯃꯤꯄꯨꯝ ꯈꯨꯗꯤꯡꯗ ꯍꯥꯏꯗꯨꯅ ꯈꯪꯍꯜꯂꯤ ꯅꯨꯃꯤꯠ ꯈꯔꯒꯤ ꯇꯨꯡꯗ ꯅꯔꯍꯔꯤꯒꯤ ꯋꯥꯐꯝ ꯑꯁꯤ ꯃꯤ ꯈꯨꯗꯤꯡꯃꯛꯅ ꯇꯥꯟꯅꯔꯛꯈꯤ ꯑꯃꯁꯨꯡ ꯃꯍꯥꯛꯀꯤ ꯃꯅꯥꯛꯇ ꯃꯍꯥꯛꯀꯤ ꯊꯣꯏꯗꯣꯛꯄ ꯁꯛꯇꯤ ꯑꯗꯨ ꯂꯩꯇ꯭ꯔꯕꯗ ꯃꯇꯦꯡ ꯄꯥꯡꯅꯅꯕꯒꯤ ꯀꯅꯥꯃꯠꯇ ꯂꯥꯛꯂꯝꯗꯦ ꯅꯔꯍꯔꯤ ꯃꯇꯨꯡꯗꯗꯤ ꯃꯥꯒꯤ ꯅꯨꯄꯤ ꯑꯃꯗꯤ ꯃꯃꯥꯒ ꯂꯣꯏꯅꯅ ꯌꯥꯝꯅ ꯅꯨꯡꯉꯥꯏꯅ ꯄꯥꯟꯈꯤꯔꯝꯃꯤ ꯃꯇꯧ ꯑꯁꯨꯝꯅ ꯅꯔꯍꯔꯤꯅ ꯂꯧꯁꯤꯡꯒꯤ ꯃꯇꯦꯡꯅ ꯇꯨꯡꯗ ꯊꯣꯛꯂꯒꯗꯕ ꯈꯨꯗꯣꯡꯊꯤꯕ ꯀꯌꯥꯗꯒꯤ ꯀꯟꯖꯈꯤ ꯂꯧꯁꯤꯡ ꯍꯥꯏꯕꯁꯤꯅ ꯄꯨꯝꯅꯃꯛꯀꯤ ꯑꯊꯣꯏꯕꯅꯤ